ꯍꯧꯖꯤꯛ ꯍꯧꯖꯤꯛ ꯄꯥꯀꯤꯁꯇꯥꯟꯗ ꯌꯥꯝꯅ ꯆꯥꯎꯕ ꯏꯀꯣꯅꯣꯃꯤꯛ ꯀ꯭ꯔꯥꯏꯁꯤꯁ ꯑꯃ ꯊꯣꯛꯂꯤꯉꯩ ꯃꯇꯝ ꯑꯁꯤꯗ ꯁꯤꯚꯤꯜ ꯋꯥꯔ ꯑꯃꯁꯨ ꯊꯣꯛꯄ ꯌꯥꯅ ꯂꯩꯔꯦ꯫ ꯃꯁꯤ ꯄꯨꯝꯅꯃꯛ ꯏꯝꯔꯥꯟ ꯈꯥꯟꯕꯨ ꯖꯦꯜꯗ ꯊꯝꯅꯕ ꯇꯧꯕ ꯑꯁꯤꯅꯅꯤ꯫ ꯏꯝꯔꯥꯟ ꯈꯥꯟ ꯄꯥꯀꯤꯁꯇꯥꯟꯒꯤ ꯑꯦꯛꯁ ꯄ꯭ꯔꯥꯏꯝ ꯃꯤꯅꯤꯁꯇꯔ ꯑꯃꯅꯤ꯫ ꯃꯍꯥꯛ PTI ꯄꯥꯔꯇꯤꯒꯤ ꯂꯤꯗꯔꯅꯤ꯫ ꯃꯍꯥꯛꯀꯤ ꯁꯄꯣꯔꯇꯔꯁꯤꯡꯅ ꯄꯥꯀꯤꯁꯇꯥꯟꯒꯤ ꯑꯆꯧ ꯑꯆꯧꯕ ꯁꯍꯔꯁꯤꯡꯒꯤ ꯂꯝꯕꯤꯁꯤꯡꯗ ꯊꯣꯔꯛꯇꯨꯅ ꯄꯨꯂꯤꯁꯁꯤꯡꯒꯤ ꯃꯥꯌꯣꯛꯇ ꯄ꯭ꯔꯣꯇꯦꯁ ꯀꯌꯥ ꯑꯃ ꯆꯠꯊꯔꯤ꯫ ꯍꯥꯏꯔꯤꯕ ꯏꯝꯔꯥꯟ ꯈꯥꯟ ꯍꯥꯏꯔꯤꯕ ꯑꯁꯤ ꯀꯅꯥꯅꯣ? ꯃꯇꯧ ꯀꯔꯝꯅ ꯄꯥꯀꯤꯁꯇꯥꯟꯅ ꯑꯁꯨꯛ ꯐꯤꯕꯝ ꯁꯣꯛꯂꯤꯕꯅꯣ? ꯃꯌꯥꯝ, ꯚꯤꯗꯤꯑꯣ ꯑꯁꯤꯕꯨ ꯂꯣꯏꯕ ꯐꯥꯎꯕꯇꯪ ꯌꯦꯡꯕꯤꯗꯨꯅ ꯑꯩꯈꯣꯏꯅ ꯀꯔꯤ ꯇꯝꯍꯧꯕ ꯌꯥꯕꯒꯦ ꯍꯥꯏꯕꯗꯨ ꯃꯌꯥꯝ ꯄꯨꯟꯅ ꯈꯪꯃꯤꯟꯅꯈꯤꯁꯤ꯫ ꯏꯝꯔꯥꯟ ꯈꯥꯟ ꯃꯤꯑꯣꯏ ꯈꯔꯅ ꯄꯥꯀꯤꯁꯇꯥꯟꯒꯤ ꯍꯦꯔꯣꯅꯤ ꯍꯥꯏꯅ ꯐꯥꯎ ꯊꯥꯖꯅꯔꯤ꯫ ꯃꯔꯝꯗꯤ ꯑꯍꯥꯟꯕꯗ ꯄꯥꯀꯤꯁꯇꯥꯟꯅ ꯏꯍꯥꯟ ꯍꯥꯟꯅ ꯀ꯭ꯔꯤꯀꯦꯠ ꯋꯥꯔꯜ ꯀꯞ ꯂꯧꯈꯤꯕ ꯑꯗꯨꯗ ꯌꯥꯎꯈꯤꯕ ꯀ꯭ꯔꯤꯀꯦꯇꯔ ꯑꯃꯅꯤ꯫ ꯑꯅꯤꯁꯨꯕꯗ ꯄꯥꯀꯤꯁꯇꯥꯟꯗ ꯄ꯭ꯔꯥꯏꯝ ꯃꯤꯅꯤꯁꯇꯔ ꯑꯣꯏꯈꯤꯕꯁꯤꯡꯒꯤ ꯃꯔꯛꯇ ꯆꯍꯤ 5ꯒꯤ ꯇꯥꯔꯝ ꯁꯨꯅ ꯄꯥꯏꯕ ꯉꯝꯈꯤꯕ ꯃꯤꯑꯣꯏ ꯑꯍꯥꯟꯕ ꯑꯣꯏꯕ ꯑꯁꯤꯅꯅꯤ꯫ ꯃꯍꯥꯛꯀꯤ ꯃꯃꯥꯡꯗ ꯄꯥꯀꯤꯁꯇꯥꯟꯅ ꯏꯟꯗꯤꯄꯦꯟꯗꯦꯟ ꯐꯪꯈꯤꯕ ꯃꯇꯝꯗꯒꯤ ꯑꯣꯏꯔꯛꯂꯤꯕ ꯄ꯭ꯔꯥꯏꯝ ꯃꯤꯅꯤꯁꯇꯔꯁꯤꯡ ꯑꯁꯤ ꯑꯃꯨꯛꯇ ꯐꯥꯎꯕ ꯆꯍꯤ 5ꯒꯤ ꯇꯥꯔꯝ ꯑꯁꯤ ꯂꯣꯏꯁꯤꯟꯕ ꯌꯥꯎꯈꯤꯗ꯭ꯔꯤ꯫ ꯃꯈꯣꯏꯁꯤꯡ ꯑꯗꯨ ꯃꯈꯣꯏꯒꯤ ꯄꯣꯁꯇꯒꯤ ꯂꯧꯊꯣꯛꯈꯤꯕ ꯅꯠꯇ꯭ꯔꯒꯅ ꯑꯦꯁꯥꯁꯤꯅꯦꯠ ꯇꯧꯈꯤꯕ ꯉꯥꯛꯇ ꯑꯣꯏꯕꯅꯅꯤ꯫ ꯅꯋꯥꯖ ꯁꯔꯤꯐ ꯆꯍꯤ 5ꯒꯤ ꯇꯥꯔꯝ ꯑꯁꯤ ꯂꯣꯏꯁꯤꯟꯒꯦ ꯇꯧꯔꯝꯕ ꯄ꯭ꯔꯥꯏꯝ ꯃꯤꯅꯤꯁꯇꯔ ꯑꯃꯅꯤ꯫ ꯂꯥꯏꯕꯛ ꯊꯤꯕꯗꯤ ꯃꯍꯥꯛ ꯄꯅꯃꯥ ꯄꯦꯄꯔꯗ ꯂꯤꯛ ꯑꯣꯏꯗꯨꯅ ꯁꯔꯤꯐꯀꯤ ꯏꯃꯨꯡ ꯃꯅꯨꯡ ꯄꯨꯝꯕ ꯑꯣꯐꯁꯣꯔ ꯀꯝꯄꯅꯤ ꯅꯤꯄꯥꯟꯒ ꯃꯔꯤ ꯂꯩꯅꯩ ꯍꯥꯏꯕ ꯄꯦꯄꯔꯗ ꯌꯥꯎꯔꯛꯈꯤ꯫ ꯅꯋꯥꯖ ꯁꯔꯤꯐ ꯃꯅꯤ ꯂꯣꯟꯗꯔꯤꯡ ꯑꯃꯗꯤ ꯀꯔꯞꯁꯟꯒ ꯃꯔꯤ ꯂꯩꯅꯩ ꯍꯥꯏꯅ ꯆꯥꯔꯖ ꯇꯧꯈꯤ꯫ ꯑꯁꯨꯝꯅ ꯁꯨꯄ꯭ꯔꯤꯝ ꯀꯣꯔꯠꯅ ꯃꯔꯥꯜ ꯂꯩꯔꯦ ꯍꯥꯏꯅ ꯃꯍꯥꯛꯄꯨ ꯂꯥꯎꯊꯣꯛꯈꯤ꯫ ꯃꯔꯝ ꯑꯁꯤꯅ ꯅꯋꯥꯖ ꯁꯔꯤꯐ ꯄꯨꯟꯁꯤ ꯆꯨꯞꯄ ꯄꯕ꯭ꯂꯤꯛ ꯑꯣꯐꯤꯁ ꯑꯃ ꯍꯦꯛꯇꯗ ꯐꯝ ꯑꯃꯠꯇ ꯄꯥꯏꯕ ꯌꯥꯗꯅꯕ ꯗꯤꯁꯀ꯭ꯋꯥꯂꯤꯐꯥꯏ ꯇꯧꯈꯤ꯫ ꯑꯁꯨꯝꯅ ꯃꯍꯥꯛ ꯄ꯭ꯔꯥꯏꯝ ꯃꯤꯅꯤꯁꯇꯔꯒꯤ ꯄꯣꯁ ꯑꯁꯤꯁꯨ ꯀꯣꯟꯇꯦꯁ ꯇꯧꯕ ꯌꯥꯔꯔꯣꯏ꯫ ꯃꯇꯥꯡ ꯑꯁꯤꯗ ꯀꯅꯥꯅꯣ ꯄ꯭ꯔꯥꯏꯝ ꯃꯤꯅꯤꯁꯇꯔꯒꯤ ꯃꯥꯌꯣꯛꯇ ꯀꯦꯁ ꯇꯧꯔꯛꯂꯤꯕ ꯑꯁꯤ? ꯏꯝꯔꯥꯟ ꯈꯥꯟ꯫ ꯃꯍꯥꯛꯅ ꯃꯔꯨ ꯑꯣꯏꯅ ꯀꯔꯞꯁꯟꯗ ꯌꯨꯝꯐꯝ ꯑꯣꯏꯅ ꯀꯦꯁ ꯇꯧꯗꯨꯅ ꯅꯋꯥꯖ ꯁꯔꯤꯐꯄꯨ ꯄꯨꯟꯁꯤ ꯆꯨꯞꯄꯒꯤ ꯑꯣꯏꯅ ꯄꯣꯂꯤꯇꯤꯛꯁꯇꯒꯤ ꯇꯥꯟꯊꯣꯛꯈꯤ꯫ ꯀꯔꯞꯁꯟ ꯆꯥꯔꯖꯀꯤ ꯃꯈꯥꯗ ꯅꯋꯥꯖ ꯁꯔꯤꯐ ꯆꯍꯤ 10 ꯖꯦꯜꯗ ꯐꯥꯗꯣꯞ ꯇꯥꯔꯕꯁꯨ ꯂꯟꯗꯟꯗ ꯆꯦꯟꯈꯤꯗꯨꯅ ꯍꯧꯖꯤꯛꯁꯨ ꯂꯟꯗꯟꯗ ꯂꯩꯔꯤ꯫ ꯑꯩꯈꯣꯏꯒꯤ ꯄ꯭ꯔꯣꯕ꯭ꯂꯦꯝꯁꯤꯡ ꯑꯁꯤꯕꯨ ꯂꯥꯏꯅ ꯁꯣꯜꯐ ꯇꯧꯕ ꯉꯝꯕ ꯍꯦꯔꯣ ꯅꯠꯇ꯭ꯔꯒꯅ ꯂꯤꯗꯔ ꯑꯃ ꯇꯉꯥꯏ ꯐꯗꯦ ꯍꯥꯏꯕ ꯑꯁꯤ ꯄ꯭ꯔꯖꯥꯁꯤꯡꯒꯤ ꯋꯥꯈꯜꯂꯣꯟꯅꯤ꯫ ꯑꯁꯨꯝꯅ ꯄ꯭ꯔꯖꯥꯁꯤꯡꯅ ꯆꯞ ꯃꯥꯟꯅꯕ ꯋꯥꯈꯜ ꯑꯃꯗꯤ ꯑꯁꯥ ꯑꯁꯤ ꯏꯝꯔꯥꯟ ꯈꯥꯟꯒꯤ ꯃꯐꯝꯗ ꯊꯝꯕ ꯍꯧꯔꯛꯈꯤ꯫ 1996ꯇ ꯃꯁꯥꯒꯤ ꯄꯣꯂꯤꯇꯤꯀꯦꯜ ꯄꯥꯔꯇꯤ ꯐꯥꯎꯕ ꯂꯤꯡꯈꯠꯈꯤ꯫ ꯃꯍꯥꯛꯀꯤ ꯑꯣꯏꯅ ꯑꯣꯕꯖꯦꯛꯇꯤꯚ ꯑꯃ ꯂꯩꯖꯔꯝꯃꯤ, ꯃꯗꯨꯗꯤ ꯄꯥꯀꯤꯁꯇꯥꯟꯗ ꯍꯥꯟꯅꯗꯒꯤ ꯗꯣꯃꯤꯅꯦꯠ ꯇꯧꯗꯨꯅ ꯂꯥꯛꯂꯕ ꯀꯔꯞꯁꯟꯅ ꯌꯣꯝꯂꯕ ꯄꯥꯔꯇꯤ ꯑꯅꯤ ꯑꯁꯤꯗꯒꯤ ꯀꯔꯞꯁꯟ ꯐ꯭ꯔꯤ ꯑꯣꯏꯕ ꯄꯥꯀꯤꯁꯇꯥꯟ ꯑꯃ ꯁꯦꯝꯕ ꯑꯁꯤꯅꯤ꯫ ꯑꯁꯨꯝꯅ ꯋꯥꯁꯛꯄ ꯑꯁꯤꯒ ꯂꯣꯏꯅꯅ 2018ꯒꯤ ꯑꯣꯒꯁ 18ꯗ ꯏꯝꯔꯥꯟ ꯈꯥꯟ ꯄꯥꯀꯤꯁꯇꯥꯟꯒꯤ ꯄ꯭ꯔꯥꯏꯝ ꯃꯤꯅꯤꯁꯇꯔ ꯑꯣꯏꯈꯤ꯫ ꯑꯗꯨꯕꯨ ꯀꯝꯗꯧꯔꯦ ꯍꯧꯖꯤꯛꯇꯤ? ꯏꯝꯔꯥꯟ ꯈꯥꯟ ꯃꯍꯥꯛꯀꯤ ꯇꯥꯝ ꯂꯣꯏꯁꯤꯜꯂꯛꯂꯕ ꯐꯥꯎꯕ ꯄ꯭ꯔꯖꯥꯁꯤꯡꯒꯤ ꯊꯥꯖꯕꯁꯤꯡ ꯑꯗꯨ ꯊꯨꯡꯍꯟꯕ ꯉꯝꯈꯤꯗꯦ꯫ 10 ꯑꯦꯄ꯭ꯔꯤꯜ 2022ꯗ ꯅꯣ ꯀꯟꯐꯤꯗꯦꯟꯁ ꯃꯣꯁꯟꯒꯤ ꯃꯇꯦꯡꯅ ꯏꯝꯔꯥꯟ ꯈꯥꯟ ꯄꯋꯥꯔꯗꯒꯤ ꯂꯧꯊꯣꯛꯈꯤ꯫ ꯃꯍꯥꯛꯄꯨ ꯄꯋꯥꯔꯗꯒꯤ ꯂꯧꯊꯣꯛꯅꯕ ꯍꯣꯠꯅꯕꯗ ꯌꯥꯝꯅ ꯆꯥꯎꯕ ꯊꯧꯗꯥꯡ ꯂꯧꯔꯤꯕ ꯑꯁꯤ ꯑꯇꯩ ꯀꯅꯥ ꯅꯠꯇꯦ, ꯍꯧꯖꯤꯛ ꯍꯧꯖꯤꯛ ꯄꯥꯀꯤꯁꯇꯥꯟꯒꯤ ꯄ꯭ꯔꯥꯏꯝ ꯃꯤꯅꯤꯁꯇꯔ ꯑꯣꯏꯔꯤꯕ ꯅꯋꯥꯖ ꯁꯔꯤꯐꯀꯤ ꯃꯅꯥꯎꯅꯨꯄꯥ ꯑꯣꯏꯔꯤꯕ ꯁꯦꯕꯥꯖ ꯁꯔꯤꯐ ꯑꯁꯤꯅꯤ꯫ ꯄꯋꯥꯔ ꯄꯥꯏꯗꯕꯗꯒꯤ ꯏꯝꯔꯥꯟ ꯈꯥꯟ ꯃꯍꯥꯛꯀꯤ ꯊꯕꯛ ꯊꯧꯔꯝ ꯀꯌꯥ ꯑꯃꯗ ꯌꯥꯝꯅ ꯄꯥꯡꯗꯕ ꯍꯥꯏꯕꯗꯨ ꯑꯣꯏꯈꯤ꯫ ꯅꯣꯕꯦꯝꯕꯔ 2022ꯗ ꯋꯥꯖꯤꯔꯥꯕꯥꯗꯇ ꯔꯦꯂꯤ ꯆꯠꯂꯤꯉꯩ ꯃꯇꯝꯗ ꯅꯣꯡꯃꯩ ꯀꯥꯞꯁꯤꯜꯂꯛꯈꯤ꯫ ꯂꯥꯏꯕꯛ ꯐꯕꯅ ꯍꯥꯏꯔꯤꯕ ꯑꯦꯁꯥꯁꯤꯅꯦꯁꯟ ꯑꯦꯇꯦꯝ ꯑꯁꯤꯗꯒꯤ ꯏꯝꯔꯥꯟ ꯈꯥꯟ ꯍꯤꯡꯈꯤ꯫ ꯊꯧꯗꯣꯛ ꯑꯁꯤꯒꯤꯗꯃꯛ ꯃꯍꯥꯛꯅ ꯄ꯭ꯔꯥꯏꯝ ꯃꯤꯅꯤꯁꯇꯔꯗ ꯕ꯭ꯂꯦꯝ ꯇꯧꯈꯤ꯫ ꯑꯦꯁꯥꯁꯤꯅꯦꯁꯟ ꯑꯦꯇꯦꯝ ꯑꯁꯤ ꯈꯛꯇ ꯅꯠꯇꯅ ꯃꯉꯣꯟꯗ 21 FIRꯁꯨ ꯂꯣꯒ ꯇꯧꯔꯛꯈꯤ꯫ ꯏꯂꯦꯛꯁꯟ ꯀꯃꯤꯁꯟꯅꯁꯨ ꯀꯔꯞꯁꯟ ꯆꯥꯔꯖꯀꯤ ꯃꯇꯥꯡꯗ ꯏꯟꯚꯦꯁꯇꯤꯒꯦꯁꯟ ꯐꯥꯎꯕ ꯇꯧꯔꯛꯈꯤ꯫ ꯍꯧꯖꯤꯛꯇꯤ ꯃꯍꯥꯛꯄꯨ ꯄꯨꯂꯤꯁꯁꯤꯡꯅ ꯐꯥꯅꯕ ꯃꯍꯥꯛꯀꯤ ꯌꯨꯝꯗ ꯀꯣꯏꯁꯤꯜꯂꯛꯂꯕ ꯃꯇꯝ ꯑꯁꯤꯗ ꯃꯍꯥꯛꯀꯤ ꯐꯣꯂꯣꯋꯔꯁꯤꯡ ꯑꯁꯤꯅ ꯄ꯭ꯔꯣꯇꯦꯁ ꯇꯧꯈꯤ꯫ ꯄꯦꯁꯋꯥꯔ, ꯏꯁꯂꯥꯃꯥꯕꯥꯗ, ꯐꯥꯏꯁꯂꯥꯕꯥꯗ, ꯀꯔꯥꯆꯤ, ꯚꯦꯍꯥꯔꯤ, ꯀ꯭ꯋꯦꯇꯥ, ꯃꯤꯌꯥꯟꯋꯥꯂꯤ, ꯁꯔꯒꯣꯗꯥ ꯍꯥꯏꯔꯤꯕ ꯃꯐꯝꯁꯤꯡ ꯑꯁꯤꯗ ꯄ꯭ꯔꯣꯇꯦꯁꯇꯔ ꯂꯤꯁꯤꯡ ꯂꯤꯁꯤꯡꯅ ꯄ꯭ꯔꯣꯇꯦꯁ ꯇꯧꯈꯤ꯫ ꯑꯣꯏꯔꯤꯕ ꯐꯤꯕꯝ ꯑꯁꯤꯗ ꯄꯥꯀꯤꯁꯇꯥꯟꯒꯤ ꯄ꯭ꯔꯁꯤꯗꯦꯟ ꯑꯁꯤ ꯐꯥꯎꯕ ꯃꯤꯄꯥꯏꯕ ꯍꯥꯏꯕꯗꯨ ꯑꯣꯏꯈꯤ꯫ ꯄꯣꯂꯤꯇꯤꯀꯦꯜ ꯏꯟꯁꯇꯦꯕꯤꯂꯤꯇꯤ ꯍꯦꯟꯒꯠꯍꯟꯕꯒꯤ ꯃꯍꯨꯠꯇ ꯐꯤꯕꯝ ꯁꯣꯛꯇꯨꯅ ꯂꯩꯔꯤꯕ ꯏꯀꯣꯅꯣꯃꯤꯛ ꯄ꯭ꯔꯣꯕ꯭ꯂꯦꯝ ꯑꯁꯤꯗ ꯍꯦꯟꯅ ꯃꯥꯏ ꯑꯣꯟꯁꯤꯟꯒꯗꯕꯅꯤ ꯍꯥꯏꯕ ꯑꯁꯤꯁꯨ ꯐꯣꯡꯗꯣꯛꯈꯤ꯫ ꯍꯥꯏ ꯀꯣꯔꯠꯅ ꯑꯦꯔꯦꯁ ꯑꯣꯔꯗꯔ ꯀꯦꯟꯁꯦꯜ ꯇꯧꯈꯤꯕꯗꯒꯤ ꯏꯔꯥꯡ ꯑꯁꯤꯁꯨ ꯈꯔꯕꯨꯗꯤ ꯏꯪꯂꯦ꯫ ꯚꯤꯗꯤꯑꯣ ꯑꯁꯤꯒꯤ ꯌꯥꯝꯅ ꯏꯟꯇꯔꯦꯁꯇꯤꯡ ꯑꯣꯏꯔꯤꯕ ꯃꯇꯥꯡ ꯑꯗꯨ ꯌꯧꯔꯛꯂꯦ꯫ ꯀꯔꯤꯒꯤꯗꯃꯛ ꯄꯨꯂꯤꯁꯁꯤꯡꯅ ꯏꯝꯔꯥꯟ ꯈꯥꯟꯕꯨ ꯐꯥꯗꯨꯅ ꯖꯦꯜꯗ ꯊꯝꯕ ꯄꯥꯝꯂꯤꯕ? ꯃꯌꯥꯝ ꯄꯨꯝꯅꯃꯛ ꯏꯝꯔꯥꯟ ꯈꯥꯟ ꯑꯃꯗꯤ ꯀꯔꯞꯁꯟꯒꯤ ꯃꯇꯥꯡ ꯑꯁꯤꯗ ꯄꯨꯟꯅ ꯌꯦꯡꯈꯤꯁꯤ꯫ ꯒꯚꯔꯟꯃꯦꯟꯠꯅ ꯍꯥꯏꯔꯤ, ꯒꯚꯔꯟꯃꯦꯟꯠꯀꯤ ꯁꯦꯟ-ꯊꯨꯝ ꯀꯌꯥ ꯑꯃ ꯏꯝꯔꯥꯟ ꯈꯥꯟꯅ ꯍꯨꯔꯥꯟꯈꯤ, ꯑꯁꯨꯝꯅ ꯅꯦꯁꯟꯒꯤ ꯄ꯭ꯔꯣꯄꯔꯇꯤ ꯍꯨꯔꯥꯟꯈꯤ ꯍꯥꯏꯕꯒꯤ ꯅꯃꯥꯗ ꯋꯥꯔꯦꯟ ꯐꯥꯎꯕ ꯏꯁꯨ ꯇꯧꯈꯤ꯫ ꯑꯁꯤꯗꯤ ꯃꯍꯧꯁꯥꯅꯤ꯫ ꯀꯟꯇ꯭ꯔꯤ ꯑꯃꯒꯤ ꯂꯤꯗꯔꯅ ꯐꯣꯔꯦꯟ ꯀꯟꯇ꯭ꯔꯤ ꯑꯃꯗ ꯀꯣꯏꯕ ꯆꯠꯄ ꯃꯇꯝꯗ ꯄꯤꯔꯛꯂꯤꯕ ꯒꯤꯐ ꯑꯗꯨ ꯃꯍꯥꯛꯇꯤ ꯄꯕ꯭ꯂꯤꯛ ꯁꯔꯚꯦꯟꯠ ꯑꯃ ꯑꯣꯏꯕꯅꯤꯅ ꯒꯤꯐ ꯑꯗꯨꯁꯨ ꯅꯦꯁꯟꯒꯤ ꯄ꯭ꯔꯣꯄꯔꯇꯤꯗ ꯌꯥꯎꯒꯗꯕꯅꯤ꯫ ꯑꯗꯨꯕꯨ ꯍꯧꯖꯤꯛ ꯄꯥꯀꯤꯁꯇꯥꯟꯗ ꯏꯀꯣꯅꯣꯃꯤꯛ ꯀ꯭ꯔꯥꯏꯁꯤꯁ ꯊꯣꯛꯂꯤꯕꯅꯤ꯫ ꯑꯃꯦꯔꯤꯀꯥꯅ ꯃꯇꯦꯡ ꯄꯥꯡꯒꯅꯦꯗꯤ ꯍꯥꯏꯔꯤ, ꯑꯗꯨꯕꯨ ꯍꯧꯖꯤꯛ ꯐꯥꯎꯅꯗꯤ ꯄꯥꯡꯕ ꯂꯩꯇ꯭ꯔꯤ꯫ ꯃꯁꯤꯅ ꯇꯥꯛꯄꯗꯤ ꯄꯥꯀꯤꯁꯇꯥꯟꯗ ꯍꯧꯖꯤꯛ ꯄꯩꯁꯦ ꯑꯃ ꯐꯥꯎꯕ ꯃꯥꯡꯍꯟꯗꯅ ꯁꯦꯚꯤꯡ ꯇꯧꯔꯤ ꯍꯥꯏꯕ ꯑꯁꯤꯅꯤ꯫ 2023 ꯑꯁꯤꯗ ꯁꯦꯕꯥꯖ ꯁꯔꯤꯐꯀꯤ ꯒꯣꯚꯔꯟꯃꯦꯟꯠ ꯑꯁꯤꯅ ꯍꯥꯏ ꯚꯦꯂꯨ ꯒꯤꯐ ꯀꯌꯥ ꯌꯥꯝꯅ ꯂꯩꯕꯒꯦ ꯍꯥꯏꯕꯗꯨ ꯂꯤꯁ ꯄꯨꯊꯣꯛꯇꯨꯅ ꯎꯠꯊꯣꯔꯛꯂꯤ꯫ ꯂꯤꯁ ꯑꯗꯨꯗ ꯌꯥꯎꯔꯤꯕ ꯑꯁꯤ 2002ꯗꯒꯤ ꯄꯥꯀꯤꯁꯇꯥꯟꯅ ꯐꯪꯂꯛꯈꯤꯕ ꯒꯤꯐꯠꯁꯤꯡ ꯑꯗꯨ ꯂꯣꯏꯅ ꯌꯥꯎꯔꯤ꯫ ꯃꯁꯤꯗꯒꯤ ꯈꯪꯕ ꯉꯝꯂꯦ, ꯏꯝꯔꯥꯟ ꯈꯥꯟꯅ ꯄ꯭ꯔꯥꯏꯝ ꯃꯤꯅꯤꯁꯇꯔ ꯑꯣꯏꯔꯤꯉꯩ ꯃꯇꯝꯗꯁꯨ ꯃꯍꯥꯛꯅ ꯍꯥꯏ ꯚꯦꯂꯨ ꯒꯤꯐꯠ 100 ꯍꯦꯟꯅ ꯐꯪꯈꯤ ꯍꯥꯏꯕ ꯑꯁꯤ꯫ ꯒꯤꯐꯠꯁꯤꯡ ꯑꯁꯤꯒꯤ ꯚꯦꯂꯨ ꯑꯁꯤ 100 ꯃꯤꯂꯤꯌꯟ ꯄꯥꯀꯤꯁꯇꯥꯅꯤ ꯔꯨꯄꯤ ꯑꯣꯏꯒꯅꯤ ꯍꯥꯏꯔꯤ꯫ ꯃꯁꯤ ꯏꯟꯗꯤꯌꯟ ꯔꯨꯄꯤꯗ ꯀ꯭ꯔꯣꯔ 3ꯗꯤ ꯑꯣꯏꯒꯅꯤ꯫ ꯒꯤꯐꯠꯁꯤꯡ ꯑꯁꯤ ꯈꯛꯇ ꯅꯠꯇꯅ ꯍꯥꯏ value gift, diamond watch, Rolex watch ꯑꯃꯗꯤ ꯑꯇꯩ ꯑꯇꯩ ꯀꯌꯥꯁꯨ ꯏꯝꯔꯥꯟ ꯈꯥꯟꯅ ꯌꯣꯟꯊꯣꯛꯇꯨꯅ ꯁꯤꯖꯤꯟꯅꯈ꯭ꯔꯦ ꯍꯥꯏꯅ ꯒꯣꯚꯔꯟꯃꯦꯟꯠꯅ ꯍꯥꯏꯔꯤ꯫ ꯃꯇꯥꯡ ꯑꯁꯤꯗ ꯏꯝꯔꯥꯟ ꯈꯥꯟꯅ ꯅꯦꯁꯟ ꯄ꯭ꯔꯣꯄꯔꯇꯤꯒꯤ ꯀꯦꯁ ꯑꯁꯤꯗꯤ ꯃꯄꯨꯝ ꯑꯣꯏꯕ ꯋꯥꯔꯤ ꯅꯠꯇꯦ ꯍꯥꯏꯔꯤ꯫ ꯃꯁꯤꯗꯤ ꯑꯦꯛꯁꯀ꯭ꯌꯨꯁ ꯇꯧꯕ ꯌꯥꯕ ꯑꯃꯅꯤ, ꯑꯗꯨꯕꯨ ꯒꯣꯚꯔꯟꯃꯦꯟꯠꯀꯤ ꯑꯁꯦꯡꯕ ꯏꯟꯇꯦꯟꯁꯟ ꯑꯁꯤꯗꯤ ꯃꯍꯥꯛꯄꯨ ꯀꯤꯗꯅꯦꯞ ꯇꯧꯗꯨꯅ ꯑꯦꯁꯥꯁꯤꯅꯦꯠ ꯇꯧꯕ ꯑꯁꯤꯅꯤ꯫ ꯃꯁꯤꯕꯨ ꯃꯍꯥꯛꯅ ꯂꯟꯗꯟ ꯄ꯭ꯂꯥꯟ ꯍꯥꯏꯅ ꯃꯃꯤꯡ ꯊꯣꯜꯂꯤ꯫ ꯃꯈꯣꯏꯅ ꯍꯥꯏꯕꯗ ꯁꯦꯕꯥꯖ ꯁꯔꯤꯐꯅ ꯂꯟꯗꯟꯗ ꯃꯌꯥꯝꯕ ꯎꯅꯕ ꯆꯠꯇꯨꯅ ꯃꯈꯣꯏ ꯑꯅꯤꯅ ꯄ꯭ꯂꯥꯟ ꯑꯁꯤ ꯁꯤꯜꯂꯛꯄꯅꯤ ꯍꯥꯏꯅ ꯍꯥꯏꯔꯤ꯫ ꯄꯥꯀꯤꯁꯇꯥꯟꯗ ꯍꯧꯖꯤꯛ ꯑꯣꯏꯔꯤꯕ ꯁꯤꯚꯤꯜ ꯋꯥꯔꯒ ꯆꯞ ꯃꯥꯟꯅꯔꯕ ꯐꯤꯕꯝ ꯑꯁꯤ ꯄ꯭ꯔꯖꯥꯁꯤꯡꯅ ꯒꯚꯔꯟꯃꯦꯟꯠꯇꯒꯤ ꯊꯥꯖꯕ ꯃꯥꯡꯂꯛꯂꯕ ꯑꯃꯗꯤ ꯒꯚꯔꯟꯃꯦꯟꯠꯅ ꯀꯟꯇ꯭ꯔꯣꯜ ꯉꯝꯃꯛꯇ꯭ꯔꯕ ꯃꯇꯝꯗ ꯑꯣꯏꯔꯛꯈꯤꯕꯅꯤ꯫ ꯄꯥꯀꯤꯁꯇꯥꯟꯗ ꯊꯣꯛꯂꯤꯕ ꯏꯀꯣꯅꯣꯃꯤꯛ ꯀ꯭ꯔꯥꯏꯁꯤꯁ ꯑꯁꯤ ꯀꯔꯤꯒꯨꯝꯕ ꯗꯤꯀꯦꯠ ꯂꯣꯝꯗ ꯊꯣꯛꯇꯨꯅ ꯂꯩꯕ ꯇꯥꯔꯒꯗꯤ ꯄ꯭ꯔꯖꯥꯁꯤꯡꯒꯤ ꯃꯔꯛꯇ ꯆꯤꯟꯖꯥꯛꯀꯤꯗꯃꯛ ꯂꯥꯟꯁꯨ ꯊꯣꯔꯛꯀꯅꯤ, ꯏꯂꯦꯛꯇ꯭ꯔꯤꯁꯤꯇꯤꯒꯤ ꯁꯄ꯭ꯂꯥꯏꯁꯨ ꯉꯝꯃꯛꯂꯣꯏ, ꯄꯦꯇ꯭ꯔꯣꯜ ꯑꯃꯗꯤ ꯗꯤꯖꯜꯒꯤ ꯄ꯭ꯔꯥꯏꯁꯁꯨ ꯑꯁꯨꯛꯀꯤ ꯃꯇꯤꯛ ꯋꯥꯡꯂꯛꯀꯅꯤ꯫ ꯃꯇꯥꯡ ꯑꯁꯤꯗ ꯄ꯭ꯔꯖꯥꯁꯤꯡꯅ ꯀꯌꯥꯝ ꯀꯨꯏꯅ ꯈꯥꯡꯗꯨꯅ ꯂꯩꯕ ꯉꯝꯒꯅꯤ?